ꯍꯧꯖꯤꯛ ꯆꯣꯏꯉꯥꯡꯒꯤ ꯏꯃꯨꯡ ꯑꯗꯨ ꯈꯔ ꯀꯣꯝꯖꯔꯦ꯫ ꯃꯃꯥ ꯃꯄꯥꯁꯨ ꯆꯣꯏꯉꯥꯡꯕꯨ ꯂꯨꯅ ꯇꯧꯕ ꯍꯧꯔꯦ꯫ ꯂꯥꯏꯈꯨꯕ ꯃꯇꯩ ꯃꯅꯥꯎꯅ ꯃꯤꯄꯨꯝ ꯈꯨꯗꯤꯡ ꯋꯥꯔꯤ ꯁꯥꯕꯗ ꯆꯣꯏꯉꯥꯡ ꯆꯨꯝꯊꯥꯡ ꯂꯥꯡꯒꯣꯜ ꯆꯨꯝꯕ ꯍꯥꯏꯅ ꯈꯪꯅꯈ꯭ꯔꯦ꯫ ꯍꯥꯟꯅ ꯈꯪꯂꯝꯗꯕ ꯀꯌꯥꯁꯨ ꯂꯥꯏꯈꯨꯕꯅ ꯇꯝꯕꯗꯒꯤ ꯆꯣꯏꯉꯥꯡꯕꯨ ꯆꯣꯏꯉꯥꯡ ꯍꯥꯏꯅ ꯈꯪꯅꯗ꯭ꯔꯦ꯫ ꯆꯨꯝꯊꯥꯡ ꯂꯥꯡꯒꯣꯜ ꯆꯨꯝꯕ ꯍꯥꯏꯅ ꯈꯪꯅꯕ ꯍꯧꯈ꯭ꯔꯦ꯫ ꯆꯨꯝꯊꯥꯡ ꯂꯥꯡꯒꯣꯜ ꯆꯨꯝꯕ ꯍꯥꯏꯕꯗꯤ ꯆꯣꯏꯉꯥꯡꯅꯤ ꯍꯥꯏꯕ ꯂꯣꯏꯅ ꯈꯪꯅꯔꯦ꯫ ꯄꯣꯠ ꯑꯃꯇꯪ ꯃꯥꯡꯕꯗ ꯆꯣꯏꯉꯥꯡ ꯍꯦꯛꯇ ꯊꯤꯅꯔꯛꯂꯦ꯫ ꯀꯔꯤꯁꯨ ꯈꯪ ꯍꯩꯕ ꯅꯠꯇꯕꯅꯤꯅ ꯆꯣꯏꯉꯥꯡꯅ ꯁꯨꯛꯌꯥ ꯌꯥꯕꯤꯗꯦ꯫ ꯃꯤꯌꯥꯝꯅ ꯉꯥꯡꯅꯩ, "ꯆꯣꯏꯉꯥꯡꯁꯦ ꯄꯣꯠ ꯃꯆꯥ ꯃꯁꯨ ꯃꯥꯡꯕꯗ ꯌꯦꯡꯉꯨ ꯈꯣꯠꯂꯨ ꯌꯥꯕꯤꯕ ꯅꯠꯇꯦ꯫ ꯁꯦꯟ ꯄꯥꯝꯕ ꯃꯤꯁꯨ ꯅꯠꯇꯦ꯫ ꯃꯃꯜ ꯌꯥꯎꯍꯟꯗꯕ ꯇꯧꯗꯦ꯫" ꯃꯤ ꯂꯩꯕ꯭ꯔꯣ? ꯌꯨꯝꯁꯤꯕꯨ ꯃꯤ ꯂꯩꯕ꯭ꯔꯣ? ꯇꯥꯔꯦ, ꯇꯥꯔꯦ꯫ ꯀꯔꯤ ꯇꯥꯟꯅꯁꯤꯒꯦ? ꯇꯥꯗ, ꯑꯩꯁꯤ ꯇꯥꯗꯒ ꯋꯥ ꯑꯃꯇ ꯇꯥꯟꯅꯖꯒꯦꯅ ꯂꯥꯛꯆꯔꯤꯕꯅꯤ꯫ ꯉꯔꯥꯡꯗꯨ ꯑꯩꯁꯤ ꯑꯩꯈꯣꯏꯒꯤ ꯃꯅꯤꯡꯒꯤ ꯇꯨꯔꯦꯜꯗꯨꯗ ꯏꯔꯨꯖꯕꯗ ꯑꯩꯒꯤ ꯁꯅꯥꯒꯤ ꯈꯨꯗꯣꯞ ꯑꯃ ꯂꯩꯇ ꯂꯩꯇ ꯁꯨꯝ ꯁꯤꯖꯕ꯫ ꯃꯗꯨ ꯗꯥꯎꯅ ꯌꯥꯗ꯭ꯔꯤꯁꯨ ꯃꯥꯡꯊꯣꯛꯈ꯭ꯔꯦ꯫ ꯃꯗꯨꯕꯨ ꯑꯃꯨꯛꯇ ꯊꯤꯕꯤꯌꯣꯗꯅ꯫ ꯀꯔꯤꯅꯣꯅꯦ ꯇꯧꯔꯤꯁꯤꯕꯣ? ꯇꯨꯔꯦꯟꯗ ꯈꯨꯗꯣꯞ ꯇꯥꯈ꯭ꯔꯒ ꯑꯩꯒꯤ ꯅꯥꯛꯇ ꯂꯥꯛꯏꯁꯤꯕꯣ? ꯇꯥꯗ, ꯁꯣꯏꯔꯦ, ꯁꯣꯏꯔꯦ꯫ ꯅꯅꯥꯎꯅ ꯍꯥꯏꯖꯕꯗꯤ ꯑꯩꯁꯤ ꯇꯨꯝꯕꯗꯁꯨ ꯁꯤꯈꯤꯕ ꯃꯥꯜꯂꯤ꯫ ꯇꯨꯔꯦꯟꯗꯁꯨ ꯆꯠꯂꯨꯏ꯫ ꯀꯗꯥꯏꯗ ꯇꯥꯍꯧꯕꯅꯣꯁꯦ, ꯇꯥꯗ? ꯅꯅꯥꯎꯁꯦ ꯚꯥꯞ ꯃꯦꯟ ꯑꯃ ꯏꯇꯥ ꯇꯥꯗ꯭ꯔꯕ꯫ ꯌꯨꯝꯗꯒꯤꯅ ꯇꯨꯔꯦꯟ ꯐꯥꯎꯕꯒꯤ ꯃꯅꯨꯡꯗꯗꯤ ꯑꯣꯏꯗꯣꯏꯅꯤ꯫ ꯑꯃꯨꯛꯇ ꯃꯐꯝꯗꯣ ꯇꯥꯛꯄꯤꯕ ꯌꯥꯒꯗ꯭ꯔꯕ? ꯌꯥꯔꯦ, ꯌꯥꯔꯦ, ꯏꯅꯥꯎ꯫ ꯃꯗꯨꯒꯤ ꯑꯣꯏꯔꯒꯗꯤꯅꯦ, ꯍꯧꯖꯤꯛꯀꯥꯟꯁꯦ ꯑꯩ ꯊꯕꯛ ꯌꯥꯝ ꯆꯤꯜꯂꯤ꯫ ꯑꯩꯅ ꯀꯩꯁꯨ ꯈꯪ ꯍꯩꯕꯁꯨ ꯅꯠꯇꯦꯀꯣ꯫ ꯌꯥꯔꯦ, ꯌꯥꯔꯦ, ꯌꯧꯕꯤꯔꯣ, ꯌꯧꯕꯤꯔꯣ꯫ ꯇꯥꯗ, ꯌꯥꯔꯗꯤ ꯑꯃꯨꯛꯇꯪ꯫ ꯑꯣ, ꯌꯥꯔꯦꯅꯦ, ꯌꯥꯔꯦꯅꯦ꯫ ꯑꯈꯪ ꯑꯍꯩ ꯑꯃ ꯇꯥꯟꯅꯕꯤꯔꯨꯔꯣꯕ꯫ ꯑꯣꯟꯊꯣꯛꯄꯅꯤ ꯑꯩꯒꯤ ꯂꯥꯏꯕꯛꯁꯤꯅ ꯃꯔꯣꯟ ꯑꯃ꯫ ꯑꯣ, ꯇꯥꯗ, ꯆꯠꯆꯔꯦ, ꯆꯠꯆꯔꯦ꯫ ꯀꯩꯅꯣ? ꯃꯤꯅ ꯑꯁꯨꯛ ꯐꯖꯅ ꯍꯥꯏꯕ ꯂꯥꯛꯂꯒ ꯅꯪꯅ ꯌꯥꯗ꯭ꯔꯤꯗꯨꯕꯣ? ꯌꯥꯔꯗꯤ ꯆꯠꯄꯤꯔꯨꯆꯣ꯫ ꯍꯩ, ꯀꯔꯤ ꯀꯥꯟꯅꯕꯗ? ꯃꯊꯣꯡ ꯃꯔꯝ ꯈꯪꯗꯅ ꯃꯤꯅ ꯌꯦꯡꯕꯤꯌꯨ ꯍꯥꯏꯔꯒ ꯍꯦꯛꯇ ꯌꯦꯡꯒꯗ꯭ꯔꯣ? ꯇꯨꯃꯤꯟ ꯂꯩꯌꯨ꯫ ꯑꯩꯅ ꯌꯦꯡꯅꯤꯡꯕ ꯃꯇꯝꯗ ꯌꯦꯡꯒꯅꯤ꯫ ꯑꯦ, ꯄꯪꯌꯦꯡꯗ ꯌꯦꯡꯕ ꯌꯥꯕ ꯅꯠꯇꯦꯅꯦ꯫ ꯃꯊꯧ ꯍꯟꯈꯤꯅꯕꯅꯤ꯫ ꯌꯥꯝꯅ ꯆꯥꯎꯕ ꯄꯣꯠꯆꯥꯎꯒꯨꯝꯕ ꯃꯥꯡꯂꯕ ꯃꯇꯝꯗ ꯏꯁꯥꯅ ꯈꯪꯅ ꯌꯦꯡꯉꯤ꯫" ꯆꯣꯏꯉꯥꯡꯒꯤ ꯃꯑꯣꯡꯗꯨꯅꯁꯨ ꯆꯣꯏꯉꯥꯡꯒꯤ ꯃꯒꯨꯟꯁꯤ ꯈꯪꯍꯦꯟ ꯍꯦꯟꯒꯠꯂꯦ꯫ ꯃꯤ ꯈꯔ ꯑꯃꯅ ꯑꯁꯨꯝꯅ ꯍꯥꯏꯅꯕꯁꯨ ꯌꯥꯎꯔꯤ꯫ ꯆꯣꯏꯉꯥꯡꯗꯒꯤ ꯍꯦꯟꯅ ꯆꯨꯝꯕ ꯅꯨꯄꯥ ꯑꯃꯁꯨ ꯂꯩꯔꯦ ꯍꯥꯏꯅꯩꯅꯦ꯫ ꯅꯨꯄꯥꯗꯨꯒꯤ ꯃꯃꯤꯡꯗꯨꯕꯨ ꯀꯩꯅꯣꯝ ꯍꯥꯏꯕꯅꯤꯅꯦ꯫ ꯂꯥꯡꯒꯣꯜꯒꯁꯨ ꯄꯟꯕꯅꯤꯅꯦ ꯃꯥꯏ ꯃꯃꯤꯡꯗꯣ꯫ ꯍꯩ, ꯃꯗꯨ ꯆꯣꯏꯉꯥꯡꯅꯤꯅꯦ꯫ ꯆꯨꯝꯊꯥꯡ ꯂꯥꯡꯒꯣꯜ ꯆꯨꯝꯕ ꯍꯥꯏꯕꯅꯤꯅꯦ꯫ ꯑꯣ, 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 ꯃꯥꯅꯦ, ꯃꯥꯅꯦ꯫ ꯆꯨꯝꯊꯥꯡ ꯂꯥꯡꯒꯣꯜ ꯆꯨꯝꯕ ꯍꯥꯏꯕꯅꯤ꯫ ꯃꯗꯨ ꯃꯤ ꯑꯃꯠꯇꯅꯤ꯫ ꯆꯣꯏꯉꯥꯡ ꯀꯧꯕꯅꯤ꯫ ꯂꯥꯡꯒꯣꯜ ꯑꯃ ꯃꯥꯡꯈꯤꯕꯗꯒꯤ ꯃꯥꯒꯤ ꯂꯥꯡꯒꯣꯜ ꯑꯗꯨ ꯌꯥꯝꯅ ꯆꯨꯝꯕ ꯃꯐꯝꯗꯨ ꯇꯥꯛꯏ ꯍꯥꯏꯗꯅ ꯆꯨꯝꯊꯥꯡ ꯂꯥꯡꯒꯣꯜ ꯆꯨꯝꯕ ꯍꯥꯏꯗꯅ ꯅꯨꯄꯥ ꯑꯗꯨꯅ ꯊꯣꯟꯈꯤꯕ ꯃꯃꯤꯡꯅꯤ ꯍꯥꯏ꯫ ꯈꯔ ꯂꯩꯔꯒꯗꯤ ꯆꯣꯏꯉꯥꯡ ꯑꯗꯣ ꯆꯨꯝꯊꯥꯡ ꯂꯥꯡꯒꯣꯜ ꯆꯨꯝꯕ ꯍꯥꯏꯅ ꯈꯪꯅꯈꯤꯕꯅꯤꯅꯦ꯫ ꯆꯣꯏꯉꯥꯡꯗꯤ ꯈꯪ ꯍꯩꯕ, ꯄꯣꯠ ꯆꯩ ꯃꯥꯡꯕ ꯍꯦꯛꯇ ꯐꯥꯎꯕ ꯉꯝꯕ, ꯃꯤꯁꯛ ꯇꯥꯛꯄ ꯉꯝꯕꯒꯤ ꯄꯥꯎꯅ ꯈꯨꯜ ꯂꯩꯀꯥꯏ ꯑꯗꯨ ꯈꯪꯅꯗꯕ ꯌꯥꯎꯗ꯭ꯔꯦ꯫ ꯍꯨꯔꯥꯟꯕ ꯀꯨꯡꯅ ꯄꯣꯠ ꯆꯩ ꯍꯨꯔꯥꯟꯕ ꯇꯥꯔꯕꯁꯨ ꯆꯣꯏꯉꯥꯡꯒꯤ ꯈꯨꯜ ꯂꯩꯀꯥꯏꯗꯒꯤ ꯍꯨꯔꯥꯟꯕ ꯉꯝꯗ꯭ꯔꯦ꯫ ꯆꯣꯏꯉꯥꯡꯗ ꯌꯦꯡꯂꯨꯔꯒ ꯂꯥꯏꯅ ꯐꯥꯈꯤꯅꯤ ꯍꯥꯏꯗꯨꯅ ꯀꯤꯅꯕꯗꯒꯤ ꯄꯣꯠ ꯆꯩ ꯑꯃꯠꯇ ꯃꯥꯡꯅꯗ꯭ꯔꯦ꯫ ꯃꯄꯥꯟꯗ ꯍꯨꯟꯗꯣꯛꯇꯨꯅ ꯊꯝꯕ ꯄꯣꯠ ꯆꯩ, ꯐꯧ, ꯍꯋꯥꯏ ꯆꯦꯡꯋꯥꯏ, ꯁꯥ ꯁꯟ ꯃꯥꯡꯕꯒꯤ ꯄꯥꯎ ꯑꯃꯠꯇ ꯇꯥꯈꯤꯗ꯭ꯔꯦ꯫ ꯈꯨꯜ ꯂꯩꯀꯥꯏꯅ ꯑꯁꯨꯝꯅ ꯉꯥꯡꯅꯩ꯫ ꯆꯣꯏꯉꯥꯡ ꯍꯥꯏꯕ ꯑꯐꯥꯎꯕ ꯅꯨꯄꯥꯁꯦ, ꯃꯍꯥꯛ ꯂꯩꯕꯗꯒꯤ ꯄꯣꯠꯃꯥꯡ ꯆꯩꯃꯥꯡ ꯇꯧꯗ꯭ꯔꯦ꯫ ꯑꯩꯈꯣꯏꯅ ꯃꯥꯒꯤ ꯆꯣꯏꯉꯥꯡ ꯑꯁꯤ ꯃꯋꯥ ꯂꯧꯗꯦ, ꯃꯥꯒ ꯐꯝꯃꯤꯟꯅꯅꯤꯡꯗꯦ ꯍꯥꯏꯗꯅ ꯇꯧꯔꯝꯕꯁꯤꯡ ꯑꯗꯣ ꯆꯣꯏꯉꯥꯡꯒꯤ ꯊꯥꯏꯅꯒꯤ ꯃꯇꯝꯗꯅ ꯑꯁꯨꯛ ꯍꯦꯜꯂꯤꯕꯅꯤ꯫ ꯃꯇꯝ ꯑꯗꯨꯗ ꯍꯨꯗꯕ ꯄꯣꯠ ꯂꯩꯄꯣꯠꯇꯦ꯫ ꯁꯥ ꯁꯟ, ꯂꯥꯡꯒꯣꯜ, ꯃꯥꯏꯔꯦꯟ, ꯐꯧꯗꯤ ꯃꯄꯥꯟꯗꯕꯨ ꯍꯦꯛ ꯊꯝꯂꯝꯂꯕ ꯃꯥꯡꯗꯕ ꯄꯣꯠ ꯑꯃꯠꯇ ꯍꯦꯛ ꯂꯩꯇꯕꯅꯤ꯫ ꯍꯣꯏꯅꯦ, ꯅꯨꯡꯊꯤꯜꯗ ꯐꯧꯔꯝꯕ ꯐꯤꯔꯣꯜ ꯐꯅꯦꯛ ꯂꯧꯁꯤꯟꯍꯧꯗ꯭ꯔꯕꯗꯤ ꯅꯣꯡꯉꯥꯜꯂꯛꯄꯗ ꯄꯣꯂꯥꯡꯈꯣꯛꯇ ꯐꯧꯔꯝꯕꯒꯤ ꯋꯥ ꯗꯥꯏ ꯂꯩꯇꯦ꯫ ꯑꯗꯨꯕꯨ ꯇꯦꯟꯗꯣꯡ ꯈꯨꯜꯗꯗꯤ ꯄꯣꯠ ꯃꯥꯡꯕꯒꯤ ꯋꯥ ꯑꯃꯠꯇ ꯂꯩꯇ꯭ꯔꯦ꯫ ꯇꯦꯟꯗꯣꯡ ꯈꯨꯟꯒꯤ ꯍꯨꯔꯥꯟꯕ ꯈꯔ ꯂꯩꯔꯕꯁꯨ ꯊꯥꯞꯅ ꯊꯥꯞꯅ ꯑꯍꯤꯡ ꯑꯍꯤꯡ ꯆꯠꯇꯨꯅ ꯑꯇꯣꯞ ꯑꯇꯣꯞꯄ ꯈꯨꯜꯗꯒꯤ ꯑꯣꯏꯅ ꯍꯨꯔꯥꯟꯅꯔꯦ꯫ ꯂꯝ ꯑꯇꯩꯗꯒꯤ ꯃꯤꯅꯁꯨ ꯇꯦꯟꯗꯣꯡ ꯈꯨꯜꯗ ꯆꯪꯗꯨꯅ ꯍꯨꯔꯥꯟꯕ ꯀꯤꯅꯔꯦ꯫ ꯂꯩꯀꯥꯏꯒꯤ ꯃꯤꯅ ꯆꯣꯏꯉꯥꯡ ꯍꯥꯏꯕ ꯑꯃ ꯂꯩꯕꯅꯤ꯫ ꯄꯣꯠ ꯃꯥꯡꯕ, ꯍꯨꯕ ꯍꯦꯛꯇ ꯈꯪꯕꯅꯤ꯫ ꯃꯁꯤꯗ ꯍꯨꯔꯥꯟꯕ ꯀꯥꯡꯕꯨꯅ ꯍꯥꯏꯅꯔꯤꯕ ꯑꯁꯤ, ꯆꯣꯏꯉꯥꯡ ꯍꯥꯏꯕ ꯅꯨꯄꯥ ꯑꯗꯨ ꯂꯥꯏꯅꯥ ꯑꯃ ꯅꯥꯗꯨꯅ ꯁꯤꯔꯗꯤ ꯐꯒꯗꯕꯅꯤ, ꯃꯁꯤ ꯉꯥꯛꯇꯅꯤ꯫ ꯍꯨꯔꯥꯟꯕ ꯍꯥꯏꯕꯁꯤ ꯃꯅꯥꯛ ꯅꯛꯄꯗꯒꯤ ꯃꯤꯅ ꯍꯨꯗ꯭ꯔꯕꯁꯨ ꯃꯅꯥꯛ ꯅꯛꯄ ꯃꯤ ꯌꯥꯎꯗꯕ ꯌꯥꯗꯦ꯫ ꯇꯦꯟꯗꯣꯡ ꯈꯨꯜꯒꯤ ꯍꯨꯔꯥꯟꯕ ꯑꯇꯣꯞꯄ ꯈꯨꯟꯗꯒꯤ ꯈꯨꯟꯗꯥꯗꯨꯅ ꯂꯩꯕ ꯍꯨꯔꯥꯟꯕ ꯀꯥꯡꯕꯨꯒ ꯃꯥꯟꯅꯔꯒ ꯄꯣꯠ ꯍꯨꯔꯥꯜꯂꯤ꯫ ꯁꯤꯟꯕꯒꯤ ꯂꯥꯂꯣꯡꯗꯤ ꯈꯨꯟ ꯈꯨꯟꯗꯨꯒꯤ ꯍꯨꯔꯥꯟꯕ ꯑꯗꯨꯅ ꯁꯤꯟꯕꯅꯤ꯫ ꯑꯌꯨꯛ ꯅꯨꯡꯊꯤꯜꯗ ꯑꯊꯥꯞ ꯑꯊꯥꯞꯄꯗꯒꯤ ꯍꯨꯔꯥꯟꯕ ꯀꯥꯡꯕꯨ ꯎꯅꯗꯨꯅ ꯉꯁꯤꯅ ꯈꯨꯜ ꯑꯗꯨꯗꯒꯤ ꯍꯨꯔꯥꯟꯕ, ꯍꯌꯦꯡꯅ ꯂꯩꯀꯥꯏ ꯑꯗꯨꯗꯒꯤ ꯍꯨꯔꯥꯟꯕ ꯍꯥꯏꯅ ꯌꯥꯝꯅ ꯀꯨꯞꯅ ꯂꯥꯂꯣꯡ ꯁꯤꯟꯅꯔꯒ ꯄꯣꯠ ꯍꯨꯕꯒꯤ ꯊꯕꯛ ꯑꯁꯤ ꯄꯥꯡꯊꯣꯛꯏ꯫ ꯅꯣꯡꯃꯗꯤ ꯆꯣꯏꯉꯥꯡꯅ ꯃꯈꯣꯏꯒꯤ ꯈꯨꯜꯒꯤ ꯃꯇꯣꯟꯗ ꯂꯩꯕ ꯂꯩꯄꯨꯡ ꯃꯔꯨꯝ ꯑꯃꯗ ꯐꯤ ꯑꯃ ꯊꯥꯔꯒ ꯍꯛꯆꯤꯛ ꯂꯥꯡꯗꯨꯅ ꯄꯣꯊꯥꯏ꯫ ꯀꯥꯂꯦꯟꯒꯤ ꯁꯥꯔꯕ ꯃꯇꯝꯅꯤ꯫ ꯇꯦꯟꯗꯣꯡ ꯈꯨꯜꯒꯤ ꯍꯨꯔꯥꯟꯕ ꯑꯅꯤ ꯑꯍꯨꯝ, ꯑꯇꯣꯞꯄ ꯈꯨꯟꯒꯤ ꯍꯨꯔꯥꯟꯕ ꯈꯔꯒ ꯂꯩꯄꯨꯡ ꯃꯈꯣꯡꯗ ꯋꯥ ꯇꯥꯅꯕ ꯂꯥꯛꯏ꯫ ꯂꯩꯄꯨꯡ ꯑꯗꯨ ꯂꯥꯞꯅ ꯈꯨꯟꯌꯥꯗꯒꯤ ꯂꯩꯕꯅ ꯀꯅꯥꯁꯨ ꯎꯔꯨꯝ ꯂꯥꯡꯕ ꯃꯐꯝꯅꯤ ꯍꯥꯏꯗꯨꯅ ꯂꯩꯄꯨꯡ ꯃꯅꯥꯛꯇ ꯆꯪꯅꯗꯦ꯫ ꯅꯍꯥꯟ ꯃꯈꯩꯗꯤ ꯆꯣꯏꯉꯥꯡꯁꯨ ꯃꯐꯝ ꯑꯗꯨꯗ ꯑꯃꯨꯛꯇ ꯆꯪꯕ ꯌꯥꯎꯈꯤꯗ꯭ꯔꯤ꯫ ꯀꯔꯤ ꯂꯥꯏꯅ ꯏꯟꯁꯤꯜꯂꯛꯄꯅꯣ ꯈꯪꯗꯦ, ꯆꯣꯏꯉꯥꯡ ꯑꯗꯨ ꯂꯩꯄꯨꯡ ꯃꯔꯨꯝꯗ ꯄꯣꯊꯥꯒꯦ ꯈꯜꯂꯛꯏ꯫ ꯅꯥꯀꯜ ꯑꯃꯔꯣꯝꯗ ꯍꯨꯔꯥꯟꯕ ꯀꯥꯡꯕꯨ ꯑꯗꯨꯅ ꯍꯌꯦꯡꯒꯤ ꯍꯨꯔꯥꯟꯒꯗꯕ ꯃꯐꯝ, ꯌꯨꯝ ꯀꯔꯤ ꯍꯨꯕ ꯍꯥꯏꯅ ꯋꯥꯇꯥꯅꯔꯤ꯫ ꯆꯣꯏꯉꯥꯡ ꯄꯦꯠ ꯁꯣꯠ ꯂꯥꯎꯗꯅ ꯁꯣꯔ ꯐꯥꯎꯕ ꯀꯟꯅ ꯍꯣꯟꯗꯕ ꯃꯈꯩ ꯇꯨꯃꯤꯟꯅ ꯂꯣꯡꯈꯥꯛ ꯂꯣꯡꯅ ꯍꯤꯞꯇꯨꯅ ꯂꯩꯔꯤ꯫ ꯑꯣ, ꯑꯁ꯭ꯋꯥꯏꯗ ꯃꯤ ꯈꯔ ꯅꯤꯜꯂꯤꯕ ꯑꯁꯤ ꯀꯔꯤ ꯉꯥꯡꯅꯔꯤꯕꯖꯥꯠꯅꯣ? ꯃꯁꯤꯒꯤ ꯅꯨꯄꯥ ꯑꯍꯨꯝ ꯃꯔꯤꯁꯤꯅ ꯉꯥꯡꯅꯔꯤꯕꯁꯦ ꯇꯥꯗꯕ ꯌꯥꯗꯦ꯫ ꯏꯇꯥꯎ, ꯍꯧꯖꯤꯛꯁꯦ ꯍꯨꯔꯥꯟꯕ ꯌꯥꯝꯅ ꯂꯨꯔꯦ꯫ ꯑꯈꯪ ꯑꯍꯩ ꯃꯤꯡꯁꯦꯟ ꯀꯥꯡꯂꯣꯟ ꯌꯦꯡꯕ ꯑꯐꯥꯎꯕ ꯑꯃ ꯂꯩ ꯍꯥꯏꯅꯔꯤꯅꯦ꯫ ꯍꯦ, ꯑꯩꯈꯣꯏ ꯈꯨꯟꯒꯤ ꯃꯤꯅꯤꯅꯦ꯫ ꯆꯨꯝꯅꯒ ꯆꯨꯝꯕ ꯅꯠꯇꯦ꯫ ꯍꯛꯊꯦꯡꯅꯅ ꯆꯞ ꯆꯥꯕ ꯃꯐꯝ ꯇꯥꯛꯄ ꯉꯝꯕ ꯃꯤ꯫ ꯃꯗꯨꯗ ꯅꯠꯇꯅ ꯍꯨꯔꯥꯟꯕ ꯃꯤꯁꯛ ꯃꯃꯤꯡ ꯂꯣꯏꯅ ꯍꯥꯏꯕ ꯉꯝꯃꯤ ꯍꯥꯏꯔꯤ꯫ ꯃꯃꯤꯡ ꯈꯪꯕ꯭ꯔꯥ? ꯃꯁꯛ ꯑꯗꯣ ꯈꯪꯊꯣꯛꯄꯅ ꯆꯨꯝꯒꯅꯤ ꯑꯩꯈꯣꯏ꯫ ꯃꯥꯒꯤ ꯃꯃꯤꯡꯕꯨꯗꯤ ꯆꯣꯏꯉꯥꯡ ꯍꯥꯏꯕꯅꯤ꯫ ꯍꯧꯖꯤꯛꯇꯤ ꯆꯨꯝꯊꯥꯡ ꯂꯥꯡꯒꯣꯜ ꯆꯨꯝꯕ ꯍꯥꯏꯅꯁꯨ ꯃꯌꯥꯝꯅ ꯈꯪꯅꯈ꯭ꯔꯦ꯫ ꯀꯌꯥꯝ ꯈꯪ ꯍꯩꯔꯕ ꯃꯤꯅꯣꯅꯦ ꯃꯥꯕꯨ? ꯅꯠꯇꯦ, ꯅꯍꯥꯔꯣ ꯑꯍꯜꯂꯣ? ꯈꯪꯗꯦ, ꯈꯪꯗꯦ꯫ ꯍꯥꯟꯅꯗꯤ ꯃꯊꯣꯡ ꯃꯔꯝ ꯈꯪꯗꯅ ꯄꯉꯥꯡꯗ ꯉꯥꯡꯉꯤꯗꯅ ꯆꯣꯏꯉꯥꯡ ꯀꯧꯅꯔꯤꯕꯅꯤ꯫ ꯃꯃꯤꯡ ꯑꯁꯦꯡꯕꯕꯨꯗꯤ ꯈꯝꯗꯣꯡꯕ ꯀꯧꯕꯅꯤ꯫ ꯍꯦꯔꯥ, ꯆꯨꯝꯅ ꯃꯄꯥ ꯆꯥꯗꯨꯅ ꯆꯨꯝꯕ ꯑꯣꯏꯔꯝꯒꯅꯤꯗ꯫ ꯅꯠꯇꯦ, ꯃꯥꯅꯕꯨ ꯂꯣꯏꯅ ꯈꯪꯕ ꯎꯕ ꯉꯝꯕ ꯍꯧꯅꯗꯦꯅꯦ꯫ ꯍꯨꯔꯥꯟꯕꯒꯤ ꯊꯕꯛ ꯇꯧꯔꯤꯕ ꯑꯩꯈꯣꯏꯅ ꯃꯗꯨꯒꯤ ꯃꯔꯝꯗ ꯈꯟꯅꯗꯨꯅ ꯂꯩꯕ ꯍꯧꯅꯗꯦ꯫ ꯑꯗꯨꯗꯤ ꯑꯩꯈꯣꯏꯁꯨ ꯈꯪꯗꯅꯕ ꯂꯧꯁꯤꯡ ꯀꯌꯥ ꯇꯧꯕ ꯇꯥꯔꯦ꯫ ꯃꯥꯁꯨ ꯃꯤꯅꯤ, ꯑꯩꯈꯣꯏꯁꯨ ꯃꯤꯅꯤ꯫ ꯃꯥꯅ ꯍꯥꯏꯔꯒ ꯍꯦꯛꯇ ꯆꯨꯝꯃꯤ ꯍꯥꯏꯅ ꯂꯧꯒꯗ꯭ꯔꯣ? ꯑꯃꯨꯛꯇꯪ ꯈꯨꯊꯤꯍꯜꯂꯒ ꯐꯒꯗꯕꯅꯤ, ꯃꯇꯨꯡ ꯃꯅꯥꯎ ꯀꯥꯡꯂꯣꯟ ꯃꯤꯡꯁꯦꯜ ꯌꯦꯡꯗꯅꯕ꯫ ꯑꯆꯨꯝꯕꯅꯤ꯫ ꯑꯩꯈꯣꯏꯁꯨ ꯑꯩꯈꯣꯏꯅ ꯉꯝꯕ ꯎꯄꯥꯏ ꯑꯗꯣ ꯇꯧꯗꯕ ꯌꯥꯕ꯭ꯔꯣ? ꯍꯨꯔꯥꯟꯕ ꯇꯣꯛꯄꯁꯨ ꯉꯝꯂꯔꯣꯏꯗꯕ ꯉꯥꯛꯇꯅꯤ꯫ ꯍꯨꯔꯥꯜꯂꯒ ꯏꯇꯨ ꯏꯆꯥ ꯊꯥꯛꯀꯅꯤꯗꯅ ꯍꯨꯔꯥꯟꯕꯒꯤ ꯁꯤꯟꯐꯝ ꯑꯁꯤꯕꯨ ꯇꯧꯔꯒ ꯃꯥꯏ ꯂꯩꯗꯨꯅ ꯑꯩꯈꯣꯏꯕꯨ ꯆꯦꯟꯒꯗ꯭ꯔꯣ? ꯑꯗꯨꯗꯅꯦ ꯏꯇꯥꯎ, ꯍꯥꯏꯅꯕ ꯑꯃꯗꯤ ꯂꯩꯕꯅꯤ, ꯀꯩ ꯀꯤꯗꯨꯅ ꯆꯦꯜꯂꯒ ꯁꯑꯣꯝ ꯑꯣꯡꯅꯩ ꯍꯥꯏꯕ꯫ ꯆꯣꯏꯉꯥꯡ ꯅꯠꯇꯕ ꯑꯃꯃꯨꯛ ꯂꯩꯔꯝꯂꯕꯗꯤ ꯃꯤ ꯌꯥꯝꯕꯒꯤ ꯃꯇꯤꯛ ꯑꯈꯪ ꯑꯍꯩꯁꯨ ꯐꯅ ꯌꯥꯝꯅ ꯂꯩꯔꯝꯒꯅꯤ꯫ ꯐꯣꯡꯅꯗꯅ ꯂꯩꯕ ꯑꯣꯏꯔꯝꯒꯅꯤ ꯏꯇꯥꯎ꯫ ꯑꯗꯨꯕꯨꯗꯤ ꯀꯨꯏꯗ꯭ꯔꯤ, ꯆꯣꯏꯉꯥꯡꯁꯨ ꯄꯣꯠ ꯃꯥꯡꯕ ꯌꯦꯡꯕ ꯍꯩ ꯍꯥꯏꯕ꯫ ꯏꯇꯥꯎ, ꯀꯤꯗꯕꯗꯤ ꯌꯥꯗꯦꯀꯣ꯫ ꯃꯗꯨꯒꯤ ꯋꯥꯔꯤꯗꯣ ꯇꯣꯉꯥꯟꯅ ꯑꯃꯨꯛꯇ ꯊꯝꯁꯤ꯫ ꯑꯇꯩ ꯂꯥꯏꯔꯤꯅꯤ, ꯑꯩꯈꯣꯏꯅ ꯍꯌꯦꯡ ꯍꯨꯔꯥꯟꯁꯤ ꯍꯥꯏꯔꯤꯕ ꯄꯣꯠ ꯑꯗꯣ ꯃꯐꯝ ꯖꯒꯥꯒ ꯅꯥꯇꯩ ꯑꯣꯟꯊꯣꯛꯅ ꯆꯥꯈ꯭ꯔꯕ ꯖꯥꯠꯅꯤ꯫ ꯑꯣꯛ ꯂꯥꯕ ꯑꯆꯧꯕ ꯑꯍꯨꯝ ꯑꯃꯣꯝꯕꯅꯤ꯫ ꯑꯣꯛ ꯃꯁꯤꯡꯒꯤ ꯋꯥꯗꯣ ꯇꯣꯛꯈꯣ꯫ ꯁꯥ ꯁꯟꯗꯧꯅ ꯆꯤꯡꯗꯨꯅ ꯄꯨꯔꯛꯄ ꯉꯝꯂꯣꯏ꯫ ꯑꯩꯈꯣꯏꯒꯤ ꯊꯧꯔꯤ ꯑꯁꯥꯡꯕ ꯑꯗꯨꯅ ꯑꯣꯛꯁꯤꯡ ꯑꯗꯣ ꯃꯔꯤ ꯃꯔꯤ, ꯃꯊꯪ ꯃꯊꯪ, ꯃꯉꯛ ꯃꯉꯛꯁꯤꯡ ꯑꯗꯨꯗ ꯊꯨꯖꯤꯜꯂꯦ ꯍꯥꯏꯔꯒ ꯆꯤꯡꯕꯗ ꯃꯔꯥꯏꯅ ꯏꯔꯥꯏ ꯂꯥꯏꯅ ꯀꯣꯝꯅ ꯄꯨꯒꯅꯤ ꯍꯥꯏ ꯋꯥꯅꯤꯗ꯫ ꯑꯣꯛꯇꯤ ꯑꯃꯕꯨ ꯆꯠꯈ꯭ꯔꯕ ꯃꯔꯤ ꯃꯔꯤ ꯑꯗꯨꯝ ꯇꯣꯡꯏꯟꯕꯅꯤ꯫ ꯍꯦ, ꯄꯪꯒꯅꯨꯅꯦ, ꯃꯣꯏꯗꯤ ꯎꯆꯤꯒꯨꯝꯕꯅꯤꯅꯦ꯫ ꯃꯔꯤ ꯃꯔꯤ ꯆꯤꯡꯅꯤꯉꯩꯗ ꯐꯥꯔꯗꯤ ꯅꯨꯡꯉꯥꯏꯅꯤ꯫ ꯑꯩꯃꯥ, ꯂꯝꯍꯥꯡꯗ ꯂꯣꯏꯕ ꯑꯣꯛꯅꯤ ꯍꯥꯏ ꯋꯥꯅꯤꯅꯦ꯫ ꯀꯅꯥꯕꯨ ꯊꯦꯡꯅꯗꯧꯔꯤꯒꯦ? ꯀꯅꯥꯝ ꯊꯦꯡꯅꯔꯣꯏ꯫ ꯃꯄꯨ ꯂꯩꯇ꯭ꯔꯣ ꯍꯥꯏꯁꯤꯕꯣ? ꯃꯐꯝ ꯑꯗꯨꯗ ꯅꯨꯄꯥ ꯑꯃꯗꯤ ꯂꯦꯛꯑꯦ꯫ ꯃꯥꯅ ꯍꯦꯛ ꯇꯨꯝꯊꯈꯤꯕꯒ ꯑꯩꯈꯣꯏ ꯑꯗꯨꯝ ꯆꯪꯁꯤꯜꯂꯒ ꯇꯧꯔꯒ ꯂꯣꯏꯔꯦꯗꯅ꯫ ꯑꯗꯨꯒ ꯑꯣꯛꯇꯤ ꯑꯗꯨꯛ ꯀꯟꯅ ꯈꯣꯡꯂꯛꯀꯗꯕ ꯑꯣꯛꯇꯥ ꯅꯠꯇꯦ꯫ ꯑꯗꯨꯗꯤ ꯏꯇꯥꯎ, ꯌꯣꯟꯐꯝ ꯊꯩꯐꯝꯗꯨꯅꯤꯅꯦ ꯂꯨꯔꯤꯕꯗꯤ꯫ ꯁꯦꯟ ꯈꯪꯄꯥꯏ ꯄꯥꯏꯅꯕ ꯄꯣꯠꯆꯥꯎ ꯇꯥꯟꯅꯕꯗ ꯍꯨꯔꯥꯟꯕ ꯈꯨ ꯀꯥꯡ ꯀꯥꯏꯕ ꯁꯣꯏꯔꯣꯏꯀꯣ꯫ ꯑꯣ, ꯑꯗꯨꯕꯨꯗꯤ ꯑꯍꯤꯡ ꯅꯣꯡꯌꯥꯏ ꯆꯕꯨꯛꯇ ꯇꯧꯔꯒ ꯂꯣꯏꯔꯦꯗꯅ꯫ ꯑꯍꯤꯡ ꯅꯣꯡꯌꯥꯏꯗꯗꯤ ꯃꯄꯨꯗꯨ ꯃꯤꯀꯞ ꯊꯣꯛꯂꯛꯄꯁꯨ ꯌꯥꯏ꯫ ꯄꯣꯠ ꯍꯨꯕꯗꯤ ꯍꯦꯛ ꯇꯨꯝꯊꯈꯤꯕ ꯃꯇꯨꯡ ꯑꯗꯨꯗ ꯇꯧꯒꯗꯕꯅꯤ꯫ ꯅꯣꯡꯉꯥꯜꯂꯝꯗꯥꯏ ꯑꯃ ꯁꯨꯛꯌꯥ ꯌꯥꯗꯦ꯫ ꯅꯣꯡꯉꯥꯜꯂꯝꯗꯥꯏ ꯈꯣꯡ ꯍꯥꯝꯅꯤꯡꯕ ꯃꯤꯑꯣꯏꯕꯒꯤ ꯍꯧꯅꯁꯥꯅꯤ꯫ ꯑꯗꯨꯒ ꯑꯣꯛ ꯃꯌꯥꯝꯗꯨ ꯑꯩꯈꯣꯏ ꯀꯗꯥꯏꯗ ꯂꯣꯠꯀꯅꯤ? ꯃꯤ ꯑꯃꯠꯇꯅ ꯆꯪꯅꯗꯕ, ꯃꯤ ꯀꯅꯥ ꯑꯃꯠꯇ ꯆꯪꯕ ꯅꯠꯇꯦ ꯃꯗꯨꯒꯤ ꯎꯃꯪ ꯂꯥꯏꯐꯝ ꯑꯗꯣ꯫ ꯃꯤꯅ ꯑꯣꯟꯊꯣꯛꯅ ꯀꯤꯅꯈ꯭ꯔꯕ ꯂꯥꯏꯐꯝꯅꯤꯅꯦ ꯂꯣꯠꯀꯗꯧꯔꯤꯕ ꯑꯗꯣ꯫ ꯃꯤꯅ ꯀꯤꯅꯕ ꯃꯐꯝ ꯑꯗꯨꯗ ꯑꯩꯈꯣꯏꯗꯤ ꯀꯤꯔꯣꯏꯗ꯭ꯔꯣ? ꯌꯥꯔꯦ, ꯇꯥꯅꯤꯡꯗ꯭ꯔꯦ꯫ ꯇꯥꯟ ꯆꯥꯗꯅ ꯌꯥꯝꯅ ꯀꯤꯕ ꯁꯥꯔꯤꯗꯨ ꯀꯩꯒꯤꯅꯣ? ꯑꯀꯤꯕ ꯍꯥꯏꯕꯁꯤꯗꯤ ꯃꯤꯌꯥꯝꯅ ꯀꯤꯍꯟꯕꯅꯦ꯫ ꯃꯤꯅ ꯂꯥꯏꯐꯝ ꯇꯤꯟꯐꯝꯅꯤ ꯍꯦꯛ ꯍꯥꯏꯈꯤꯕꯗ ꯄꯪꯀꯤꯗ ꯀꯤꯈꯤꯕꯒꯤ ꯋꯥꯅꯤꯅꯦ꯫ ꯀꯗꯥꯏꯗꯅꯣ? ꯀꯌꯥꯝ ꯂꯥꯞꯄꯤ, ꯏꯇꯥꯎ? ꯍꯥꯏꯔꯣ꯫ ꯑꯣꯛ ꯍꯨꯔꯥꯟꯒꯗꯕ ꯃꯐꯝ ꯑꯗꯨꯗꯒꯤ, ꯃꯗꯨꯗꯒꯤ ꯌꯥꯝ ꯂꯥꯞꯄꯦ꯫ ꯃꯐꯝ ꯑꯗꯨꯗ ꯀꯅꯥ ꯑꯃꯠꯇꯅ ꯑꯩꯈꯣꯏꯕꯨ ꯊꯤꯕ ꯉꯝꯃꯔꯣꯏꯅꯦ꯫ ꯂꯥꯏꯅ ꯐꯥꯎꯕ ꯈꯪꯕ ꯉꯝꯂꯔꯣꯏꯗꯕꯅꯤ꯫ ꯂꯥꯏꯐꯝ ꯈꯨꯟꯒꯤ ꯃꯇꯥꯏ ꯏꯊꯪ ꯊꯪꯕ ꯁꯟꯖꯥꯕꯨꯡ ꯃꯈꯥꯗ꯫ ꯑꯗꯨꯗꯤ ꯃꯗꯨꯅ ꯃꯥꯏ ꯄꯥꯛꯂꯕꯗꯤ ꯅꯨꯃꯤꯠ ꯀꯌꯥꯅꯤ ꯍꯨꯔꯥꯟꯕꯒꯤ ꯊꯕꯛ ꯂꯦꯞꯄ ꯌꯥꯔꯦ꯫ ꯑꯩꯈꯣꯏ ꯃꯥꯄꯟꯅꯤꯀꯣ꯫ ꯀꯗꯥꯏꯗ ꯎꯅꯕ? ꯃꯔꯨꯞꯁꯥ, ꯍꯧꯅꯕ ꯈꯣꯠꯅꯕ ꯑꯃꯠꯇ ꯌꯥꯗꯦꯀꯣ꯫ ꯏꯁꯥ ꯏꯁꯥꯅ ꯈꯪꯅ ꯆꯞ ꯆꯞ ꯆꯥꯕꯤꯗ ꯁꯟꯖꯥꯕꯨꯡ ꯑꯗꯨꯗ ꯊꯦꯡꯅꯕ꯫ ꯌꯥꯅꯔꯦꯀꯣ? ꯑꯗꯣ ꯌꯣꯟꯐꯝꯗꯤ ꯂꯩꯔꯕ꯭ꯔꯣ? ꯌꯣꯟꯐꯝ ꯂꯩꯇꯗꯅ ꯍꯨꯔꯥꯟꯕ ꯄꯣꯠ ꯁꯦꯟꯅꯕ ꯋꯥꯅꯤꯀꯣ꯫ ꯃꯃꯥꯡꯒꯤ ꯍꯨꯔꯥꯟꯕꯗ ꯁꯟ ꯑꯍꯨꯝ ꯂꯣꯠꯅꯕ ꯍꯣꯠꯅꯕꯗ ꯑꯩꯈꯣꯏ ꯐꯤ ꯃꯥꯡꯈꯤꯕꯗꯨꯅꯤ꯫ ꯌꯣꯟꯐꯝꯅ ꯂꯥꯏꯐꯝ ꯈꯨꯟꯗꯒꯤ ꯈꯨꯜ ꯑꯃ ꯍꯦꯛ ꯀꯥꯟꯊꯣꯛꯂꯒ ꯂꯩꯕ ꯄꯦꯔꯨꯛ ꯈꯨꯜ ꯍꯥꯏꯕꯗꯣ, ꯃꯗꯨꯗꯅꯤ꯫ ꯃꯗꯨꯒꯤ ꯈꯨꯜꯗꯨꯗ ꯌꯣꯟꯐꯝ ꯂꯩꯇꯕ ꯀꯥꯏ, ꯃꯔꯨꯞꯁꯥ꯫ ꯁꯦꯟꯖꯥꯎ ꯄꯥꯏꯕ ꯃꯌꯥꯝꯅ ꯁꯦꯜ ꯆꯕꯨꯟ ꯆꯕꯨꯟ ꯄꯥꯏꯔꯗꯨꯅ ꯂꯩꯔꯝꯃꯗꯕꯅꯤꯅꯦ꯫ ꯌꯥꯅꯔꯦꯀꯣ, ꯏꯇꯥꯎꯁꯥ, ꯑꯗꯨꯗꯤ꯫ ꯑꯩꯈꯣꯏ ꯀꯨꯏꯅ ꯂꯩꯔꯒꯨꯝꯁꯤ꯫ ꯑꯩꯈꯣꯏ ꯄꯨꯟꯅ ꯆꯠꯄꯁꯨ ꯌꯥꯗꯦ꯫ ꯃꯥꯅ ꯃꯥꯅ ꯊꯣꯛꯄ ꯅꯥꯏꯇꯣꯝ ꯆꯠꯅꯁꯤ꯫ ꯍꯨꯔꯥꯟꯕꯁꯤꯡ ꯆꯠꯈ꯭ꯔꯦ꯫ ꯆꯣꯏꯉꯥꯡꯗꯤ ꯂꯣꯏꯅ ꯇꯥꯍꯧꯔꯦ꯫ ꯑꯣ, ꯂꯩꯕꯨꯡꯁꯤꯗꯤ ꯍꯨꯔꯥꯟꯕꯁꯤꯡꯒꯤ ꯋꯥ ꯇꯥꯅꯐꯝ ꯑꯣꯏꯔꯦ꯫ ꯅꯍꯥꯟꯈꯩ ꯈꯪꯉꯨꯗꯦꯗꯅ꯫ ꯐꯔꯦ, ꯌꯨꯝꯗ ꯍꯜꯂꯒꯦ꯫ ꯀꯗꯥꯏ ꯆꯠꯂꯨꯔꯤꯕꯅꯣ? ꯀꯨꯏꯔꯦ ꯆꯠꯈꯤꯕꯗꯤ꯫ ꯁꯥꯕꯁꯤꯗ ꯈꯨꯟꯗꯣꯟꯗ ꯆꯠꯂꯒ ꯍꯛꯆꯤꯠ ꯂꯥꯡꯉꯨꯕꯅꯤꯗ꯫ ꯑꯩꯗꯤ ꯀꯨꯏꯅ ꯍꯜꯂꯛꯃꯟꯗꯕꯗꯨꯗ ꯅꯨꯡꯁꯥ ꯊꯤꯔꯨꯔꯦ꯫ ꯍꯣ, ꯅꯨꯡꯁꯥ ꯅꯦꯝꯊꯕ ꯉꯥꯏꯔꯒ ꯂꯥꯛꯂꯤꯕꯅꯦ꯫ ꯀꯔꯤꯒꯤ ꯅꯨꯡꯁꯥ ꯊꯤꯔꯤꯕ ꯅꯪꯗꯤ? ꯑꯩꯅ ꯍꯥꯏꯗꯤ, ꯑꯋꯥꯡꯒꯤ ꯇꯥꯗ ꯂꯥꯏꯈꯨꯕ ꯍꯣꯏꯗ, ꯏꯆꯦ ꯃꯇꯧ ꯂꯩꯕꯤ, ꯅꯪꯒꯤ ꯅꯇꯩꯃ ꯍꯤꯟꯖꯥꯡ ꯊꯣꯡꯕ ꯍꯩꯕꯤ ꯈꯣꯏꯗ ꯅꯨꯡꯗꯥꯡꯒꯤ ꯆꯥꯛ ꯆꯥꯈ꯭ꯔꯁꯤ ꯀꯥꯏꯅ ꯂꯩꯈ꯭ꯔꯕꯣꯏ ꯅꯤꯡꯉꯨꯔꯦ꯫ ꯚꯥꯞ ꯐꯕꯤ, ꯐꯠꯇꯕ ꯉꯥꯛꯇ ꯈꯜꯂꯅꯨ꯫ ꯑꯐꯕ ꯈꯟꯕ ꯇꯝꯃꯨꯅꯦ꯫ ꯃꯤꯅ ꯐꯅ ꯐꯠꯇꯕ ꯇꯧꯔꯁꯨ ꯑꯐꯕ ꯑꯣꯏꯅ ꯈꯟꯗꯣꯛꯄ ꯇꯝꯃꯨ꯫ ꯃꯗꯨꯗꯗ ꯇꯥꯏꯕꯪ ꯃꯄꯨꯅ ꯊꯧꯖꯥꯟꯕꯤꯔꯛꯀꯅꯤ꯫ ꯐꯥꯒꯤ ꯇꯧꯕꯅꯤꯗ꯫ ꯑꯩꯕꯨ ꯐꯠꯇꯕ ꯈꯟꯕ ꯑꯣꯏꯅ ꯂꯧꯔ ꯃꯥꯜꯂꯦ꯫ ꯆꯤꯟꯗꯕꯨꯗꯤ ꯐꯥꯒꯤ ꯇꯧꯕꯅꯤ ꯍꯥꯏꯕ, ꯄꯨꯛꯅꯤꯡꯗꯗꯤ ꯈꯟꯗꯕ ꯅꯠꯇꯦ ꯈꯪꯉꯤꯀꯣ꯫ ꯈꯪꯂꯛꯀꯅꯤ ꯀꯨꯏꯔ ꯀꯨꯏꯔꯒ꯫ ꯍꯟꯗꯛ ꯃꯔꯛꯁꯦ ꯄꯣꯠꯃꯥꯡ ꯆꯩꯃꯥꯡꯒꯤ ꯌꯦꯡꯕꯤꯌꯨ ꯍꯥꯏꯅ ꯀꯅꯥꯁꯨ ꯂꯥꯛꯄ ꯌꯥꯎꯗꯦ꯫ ꯑꯁ, ꯂꯥꯛꯇꯕꯅ ꯐꯩ꯫ ꯑꯩꯉꯣꯟꯗ ꯃꯊꯥ ꯌꯥꯝ ꯁꯥꯅꯕꯅꯤ꯫ ꯁꯦꯜ ꯐꯪꯉꯤꯗꯨꯗꯤ꯫ ꯁꯦꯟ ꯐꯪꯉ ꯀꯩꯗꯧꯅꯤ? ꯍꯥꯟꯅꯒꯤ ꯁꯦꯟꯗꯨ ꯐꯥꯎꯕ ꯁꯤꯖꯤꯟꯅꯕ ꯂꯣꯏꯗ꯭ꯔꯤ꯫ ꯁꯦꯟ ꯍꯥꯏꯕꯁꯦ ꯐꯪꯅꯤꯡꯉꯤ ꯍꯥꯏꯗꯨꯅ ꯍꯦꯛꯇ ꯐꯪꯕ ꯌꯥꯄꯣꯠꯇꯦꯅꯦ꯫ ꯐꯪꯅꯤꯡꯗꯦ ꯍꯥꯏꯔꯕꯁꯨ ꯐꯪꯗꯕ ꯌꯥꯔꯣꯏ꯫ ꯏꯁꯣꯔꯅ ꯄꯤꯕꯤꯔꯛꯀꯗꯕ ꯉꯥꯛꯇꯅꯤ꯫ ꯏꯁꯣꯔꯅ ꯄꯤꯕꯤꯔꯛꯇ꯭ꯔꯕꯗꯤ ꯐꯪꯅꯤꯡꯉꯤ ꯍꯥꯏꯗꯨꯅ ꯄꯨꯛꯅꯤꯡꯗ ꯐꯅ ꯌꯥꯝꯅ ꯈꯜꯂꯕꯁꯨ ꯐꯪꯐꯝ ꯊꯣꯛꯇ꯭ꯔꯕꯗꯤ ꯐꯪꯍꯜꯂꯛꯀꯗꯕ ꯂꯩꯇꯦ꯫ ꯁꯦꯟ ꯐꯪꯅꯤ ꯐꯪꯂꯣꯏ ꯈꯪꯗꯅ ꯑꯆꯨꯝꯕ ꯑꯐꯕ ꯊꯕꯛ ꯇꯧꯕ ꯈꯟꯕ ꯃꯍꯥꯛꯀꯤꯗꯤ ꯂꯦꯝꯅ ꯃꯥꯡꯍꯜꯂꯣꯏ꯫ ꯐꯪꯅꯤ ꯈꯟꯕ ꯅꯨꯃꯤꯠꯇꯁꯨ ꯐꯪꯒꯗꯕ ꯂꯩꯇꯦ꯫ ꯐꯪꯒꯗꯕ ꯃꯥꯟꯗꯦ ꯍꯥꯏꯕ ꯅꯨꯃꯤꯠꯇꯁꯨ ꯐꯪꯕꯁꯨ ꯌꯥꯎꯔꯤꯕꯅꯤꯅꯦ ꯅꯨꯄꯤ꯫ ꯅꯨꯃꯤꯠ ꯍꯨꯝꯅꯤ ꯁꯨꯕ ꯅꯨꯃꯤꯠꯇ ꯆꯣꯏꯉꯥꯡꯒꯤ ꯌꯨꯝ ꯊꯤꯔꯦ꯫ ꯃꯊꯪ ꯃꯊꯪ ꯇꯥꯛꯂꯛꯇꯨꯅ ꯃꯃꯩꯗ ꯆꯣꯏꯉꯥꯡꯈꯣꯏꯗ ꯆꯨꯝꯅ ꯆꯪꯂꯛꯏ꯫ ꯆꯣꯏꯉꯥꯡꯒꯤ ꯌꯨꯝ ꯑꯁꯤꯕꯨ ꯃꯁꯤ ꯑꯣꯏꯕꯤꯔꯕ꯭ꯔꯣ? ꯃꯥꯅꯦ, ꯃꯥꯅꯦ꯫ ꯀꯔꯤ ꯑꯣꯏꯔꯕꯅꯣ? ꯐꯤꯗꯥ ꯁꯣꯝꯗ ꯂꯦꯡꯁꯤꯟꯕꯤꯌꯨ꯫ ꯀꯔꯤꯅꯣꯅꯦ? ꯀꯔꯤꯁꯨ ꯈꯪꯗꯕ ꯑꯩꯕꯨ ꯃꯤ ꯄꯨꯝꯅꯃꯛꯅ ꯑꯈꯪ ꯑꯍꯩ ꯑꯣꯏꯅ ꯂꯧꯕꯤꯔꯤ꯫ ꯂꯥꯏꯁꯤꯅ ꯑꯃꯨꯛ ꯀꯔꯤ ꯃꯥꯡꯈ꯭ꯔꯦ ꯍꯥꯏꯔꯛꯀꯗꯣꯏꯕ? ꯑꯁꯤꯁꯨ ꯊꯤꯕ ꯌꯥꯕ ꯊꯤꯔꯝꯂꯅꯤ꯫ ꯎꯄꯥꯏ ꯂꯩꯔꯛꯇ꯭ꯔꯕ ꯀꯥꯟꯗ ꯑꯩ ꯑꯃꯨꯛ ꯊꯤꯔꯛꯂꯦ꯫ ꯇꯥꯗ ꯂꯥꯏꯈꯨꯕ ꯃꯇꯩ ꯃꯅꯥꯎꯅ ꯋꯥꯔꯤ ꯄꯪꯁꯥꯗ ꯁꯥꯗꯣꯛꯇꯨꯅ ꯑꯩꯕꯨ ꯑꯋꯥꯕ, ꯏꯀꯥꯏꯕ ꯅꯪꯕ ꯐꯪꯍꯟꯒꯗꯧꯔꯤ꯫ ꯑꯣꯟꯊꯣꯛꯄꯅꯤꯗ꯫ ꯑꯩꯁꯨ ꯀꯗꯥꯏꯗ ꯂꯥꯡꯒꯣꯜꯗꯣ ꯑꯈꯪ ꯑꯍꯩ ꯃꯥꯜꯍꯟꯗꯨꯅ ꯂꯩꯐꯝꯗꯨ ꯍꯦꯛ ꯇꯥꯛꯎꯔꯦ꯫ ꯂꯥꯡꯒꯣꯜꯗꯨꯁꯨ ꯏꯁꯤꯡ ꯈꯣꯡꯗ ꯊꯥꯗꯔꯝꯕꯅꯤ, ꯂꯩꯕꯅꯤ, ꯀꯣꯛ ꯍꯦꯛ ꯍꯥꯏꯔꯝꯂꯕꯁꯨ ꯐꯒꯗꯧꯕ꯫ ꯑꯩꯒꯤ ꯆꯣꯏꯉꯥꯡ ꯉꯥꯡꯕꯒꯤ ꯍꯩꯅꯕꯤꯁꯤꯅ ꯑꯩ ꯂꯣꯠꯅ ꯆꯦꯜꯂꯛꯄꯒꯤ ꯍꯩꯅꯕꯤ ꯍꯩꯕ ꯇꯥꯔꯦ꯫ ꯃꯁꯤꯗꯤ ꯍꯥꯏꯗꯣꯛꯈꯤꯗꯕ ꯌꯥꯗ꯭ꯔꯦ꯫ ꯈꯨꯔꯥ, ꯑꯩ ꯊꯕꯛ ꯈꯔ ꯆꯤꯜꯂꯤꯀꯣ꯫ ꯑꯩꯗꯤ ꯉꯝꯖꯔꯣꯏ꯫ ꯏꯕꯨꯡꯉꯣ, ꯏꯕꯨꯡꯉꯣ, ꯅꯅꯥꯏ ꯈꯨꯔꯥꯒꯤ ꯁꯤꯃꯗꯤ ꯌꯦꯡꯕꯤꯗꯕ ꯌꯥꯗꯕꯅꯤꯀꯣ꯫ ꯅꯪ ꯈꯨꯔꯥꯁꯦ ꯇꯨꯝꯕ ꯆꯥꯕꯒ ꯑꯃꯠꯇ ꯌꯥꯗ꯭ꯔꯦ꯫ ꯂꯣꯏꯅ ꯁꯤꯠ ꯅꯥꯟꯅ ꯑꯃꯠꯇ ꯈꯥꯛꯂꯝꯗꯅ ꯄꯨꯈꯤꯕꯅꯤ꯫ ꯃꯈꯣꯏ ꯏꯁꯣꯔꯅ ꯗꯟꯗꯤ ꯁꯣꯏꯗꯅ ꯄꯤꯒꯅꯤ꯫ ꯈꯨꯔꯥ, ꯋꯥꯔꯧꯕꯤꯕ ꯌꯥꯗꯦ꯫ ꯑꯈꯪ ꯑꯍꯩ ꯌꯥꯝꯅ ꯂꯩꯕꯅꯤ꯫ ꯎꯄꯥꯏ ꯂꯩꯇꯗꯨꯅ ꯑꯃꯨꯛ ꯃꯤ ꯈꯨꯗꯤꯡ ꯇꯥꯟꯅꯔꯨꯕꯗ ꯏꯕꯨꯡꯉꯣꯒꯤ ꯃꯤꯡ ꯂꯩꯐꯝ ꯇꯥꯛꯂꯛꯇꯨꯅ ꯑꯩꯁꯦ ꯂꯥꯛꯆꯔꯤꯕꯅꯤ꯫ ꯑꯋꯥꯃꯟ ꯗꯈꯤꯅꯥ ꯆꯥꯎꯅ ꯀꯠꯆꯒꯦ꯫ ꯌꯥꯝꯈ꯭ꯔꯕ ꯁꯦꯟꯐꯝ ꯑꯣꯏꯒꯗꯧꯔꯤꯕꯅꯤ꯫ ꯀꯔꯤꯒꯨꯝꯕ ꯌꯣꯟꯕ ꯊꯣꯛꯂꯕꯁꯨ ꯅꯪ ꯈꯨꯔꯥꯅ ꯈꯔ ꯂꯩꯔꯒ ꯌꯣꯜꯂꯒꯦꯗꯅ ꯈꯟꯖꯔꯝꯕꯅꯤ꯫ ꯅꯟꯗꯣꯅ ꯍꯥꯏꯕ ꯑꯗꯨꯕꯨ ꯏꯟꯖꯔꯝꯂꯕꯗꯤ ꯑꯣꯛꯁꯤꯡ ꯑꯗꯣ ꯃꯥꯡꯂꯝꯂꯣꯏꯗꯕꯅꯤ꯫ ꯀꯔꯤ? ꯑꯣꯛ? ꯑꯣ, ꯂꯥꯛꯏꯕꯁꯤ ꯑꯣꯛ ꯃꯥꯡꯈꯤꯕꯒꯤ ꯑꯣꯏꯕ ꯇꯥꯔꯦ꯫ ꯅꯍꯥꯟ ꯅꯣꯡꯃ ꯍꯨꯔꯥꯟꯕ ꯈꯔꯅ ꯋꯥꯇꯥꯅꯈꯤꯕ ꯑꯗꯨ ꯊꯕꯛ ꯑꯣꯏꯅ ꯄꯥꯡꯊꯣꯛꯂꯕ ꯑꯣꯏꯔꯦ꯫ ꯐꯔꯦ, ꯐꯔꯦ꯫ ꯎꯆꯤꯟ ꯅꯥꯆꯤꯟ ꯁꯤꯃꯁꯨ ꯏꯁꯣꯔꯅ ꯊꯧꯖꯥꯟꯕꯤꯔꯦꯗꯅ꯫ ꯑꯩꯕꯨ ꯅꯍꯥꯟꯒꯤ ꯃꯐꯝꯗꯨꯕꯨ, ꯑꯁ, ꯃꯃꯤꯡꯗꯨ ꯅꯤꯡꯁꯤꯡꯕ ꯉꯝꯗ꯭ꯔꯤꯁꯤꯅ ꯀꯔꯝ ꯇꯧꯅꯤ? ꯏꯕꯨꯡꯉꯣ, ꯁꯥꯎꯕꯤꯕꯗꯤ ꯌꯥꯗꯦ꯫ ꯋꯥ ꯂꯥꯡꯒ ꯑꯃꯠꯇ ꯉꯥꯡꯗꯅ ꯂꯩꯈꯤꯕ ꯑꯁꯤꯕꯨ ꯅꯪ ꯈꯨꯔꯥꯗꯤ ꯄꯨꯛꯅꯤꯡ ꯑꯁꯤ ꯈꯪꯅꯨꯡ ꯅꯨꯡꯁꯤꯔꯛꯑꯦꯗ꯫ ꯏꯕꯨꯡꯉꯣ, ꯃꯗꯨꯝꯅ ꯍꯦꯛ ꯇꯧꯕꯤꯒꯅꯨ꯫ ꯑꯩꯕꯨ ꯄꯨꯂꯞ ꯃꯥꯡꯂꯕꯗꯤ ꯂꯣꯏꯔꯦꯗꯅ꯫ ꯑꯗꯨ ꯀꯨꯏꯅ ꯊꯥꯛꯆꯔꯛꯂꯒ ꯍꯨꯔꯥꯟꯕ ꯃꯈꯣꯏꯁꯨ ꯐꯠꯇꯤ ꯐꯠꯃꯟꯗꯦ ꯁꯩꯇ꯫ ꯍꯨꯒꯦ ꯍꯥꯏꯔꯒꯅ ꯑꯃ ꯑꯅꯤ ꯍꯨꯕ ꯃꯌꯥꯏꯗꯅ ꯃꯈꯣꯏꯅ ꯄꯨꯡꯇꯦꯡ ꯇꯦꯡ ꯍꯦꯛ ꯄꯨꯈꯤꯕꯁꯦ ꯊꯃꯣꯏ ꯑꯣꯟꯊꯣꯛꯅ ꯆꯥꯛꯈ꯭ꯔꯦ꯫ ꯈꯨꯔꯥꯒꯤ ꯃꯇꯧꯁꯦ ꯑꯩ ꯌꯦꯡꯕꯗ ꯌꯥꯝꯅ ꯅꯨꯡꯉꯥꯏꯇꯦ꯫ ꯍꯟꯗꯛꯀꯤ ꯈꯨꯔꯥꯒꯤ ꯁꯤꯃꯗꯤ ꯇꯉꯥꯏ ꯐꯗꯅ ꯌꯦꯡꯂꯒꯦ꯫ ꯃꯇꯨꯡ ꯇꯥꯕꯗꯗꯤ ꯈꯨꯔꯥ, ꯑꯩ ꯌꯦꯡꯂꯔꯣꯏꯀꯣ꯫ ꯃꯤ ꯑꯇꯩꯗꯁꯨ ꯋꯥꯔꯤ ꯁꯥꯕꯤꯌꯨ, ꯆꯣꯏꯉꯥꯡ ꯃꯤꯡꯁꯦꯟ ꯀꯥꯡꯂꯣꯟ ꯌꯦꯡꯗ꯭ꯔꯤ ꯍꯥꯏꯅ꯫ ꯏꯕꯨꯡꯉꯣ, ꯃꯌꯥꯝꯒꯤ ꯁꯦꯕꯥ ꯇꯧꯕꯤꯌꯨ, ꯗꯈꯤꯅꯥꯁꯨ ꯐꯪꯕꯤꯌꯨ, ꯃꯤꯒꯤ ꯄꯨꯛꯅꯤꯡꯒꯤ ꯑꯋꯥꯕꯁꯨ ꯑꯗꯨꯃꯛ ꯀꯣꯛꯍꯟꯕꯤꯌꯨ꯫ ꯃꯁꯤꯒꯤ ꯊꯕꯛ ꯑꯁꯤꯗꯤ ꯃꯤ ꯑꯃꯅ ꯍꯦꯛꯇ ꯄꯥꯡꯊꯣꯛꯅꯤꯡꯉꯤ ꯇꯧꯅꯤꯡꯉꯤꯗꯅ ꯂꯥꯏꯅ ꯇꯧꯕ ꯌꯥꯕꯁꯨ ꯅꯠꯇꯦ꯫ ꯃꯤ ꯑꯃꯒꯤ ꯇꯣꯉꯥꯟꯕ ꯃꯒꯨꯟ꯫ ꯐꯔꯦ ꯈꯨꯔꯥ, ꯍꯌꯦꯡ ꯅꯨꯃꯤꯗꯥꯡ ꯋꯥꯏꯔꯝ ꯑꯣꯏꯅ ꯂꯥꯛꯄꯤꯔꯣ꯫ ꯑꯗꯣ ꯀꯔꯤ ꯅꯨꯃꯤꯠꯇ ꯃꯥꯡꯕꯅꯣ ꯈꯨꯔꯥ? ꯑꯗꯨꯒ ꯈꯨꯔꯥꯒꯤ ꯏꯄꯣꯛ ꯅꯨꯃꯤꯠꯅ ꯀꯔꯤ ꯅꯨꯃꯤꯠꯅꯣ? ꯅꯨꯡꯉꯥꯏꯖꯔꯦꯗ, ꯏꯕꯨꯡꯉꯣ꯫ ꯄꯣꯠ ꯃꯥꯡꯕ ꯑꯗꯨꯅ ꯁꯒꯣꯜꯁꯦꯟꯅꯤ꯫ ꯑꯗꯨꯒ ꯅꯪ ꯈꯨꯔꯥꯒꯤ ꯏꯄꯣꯛ ꯅꯨꯃꯤꯠꯅ ꯂꯩꯕꯥꯛꯄꯣꯛꯄꯅꯤ꯫ ꯑꯗꯣ ꯈꯨꯔꯥ, ꯅꯨꯡꯊꯤꯜ ꯅꯨꯃꯤꯗꯥꯡ ꯋꯥꯏꯔꯝꯗ ꯑꯣꯏꯅ ꯂꯥꯛꯄꯤꯌꯨꯀꯣ꯫ ꯉꯟꯅ ꯂꯥꯛꯄꯤꯕ ꯌꯥꯗꯦ꯫ ꯏꯆꯥ ꯏꯕꯨꯡꯉꯣ, ꯅꯪ ꯈꯨꯔꯥꯁꯤ ꯍꯨꯃꯥꯡ ꯈꯔ ꯍꯟꯗꯣꯛꯂꯦꯅꯦ꯫ ꯗꯈꯤꯅꯥꯗꯤ ꯑꯩꯒꯤ ꯑꯣꯛ ꯃꯉꯥꯅꯤꯗꯅ꯫ ꯏꯕꯨꯡꯉꯣꯗ ꯁꯣꯏꯗꯅ ꯅꯪ ꯈꯨꯔꯥꯅ ꯑꯣꯛ ꯑꯅꯤꯒꯤ ꯃꯃꯜꯗꯤ ꯁꯣꯏꯗꯅ ꯇꯧꯖꯒꯅꯤ꯫ ꯏꯕꯨꯡꯉꯣ, ꯈꯨꯔꯥ ꯃꯊꯥ ꯁꯥꯕꯗ ꯑꯍꯤꯡ ꯑꯃꯠꯇ ꯇꯨꯝꯕ ꯌꯥꯗ꯭ꯔꯕꯅꯤ꯫ ꯑꯣꯛ ꯃꯉꯥ ꯑꯗꯨꯕꯨ ꯄꯨꯂꯞ ꯃꯥꯡꯂꯕꯗꯤ ꯅꯪ ꯈꯨꯔꯥꯗꯤ ꯍꯧꯒꯠꯄ ꯉꯝꯗ꯭ꯔꯦꯗꯅ꯫ ꯑꯣꯛꯁꯤꯡ ꯑꯁꯤꯕꯨ ꯌꯣꯜꯂꯒ ꯅꯆꯟꯅꯨꯄꯤꯒꯤ ꯂꯨꯍꯣꯡꯕꯒꯤ ꯊꯧꯔꯥꯡ ꯇꯧꯒꯦꯗꯅ ꯁꯤꯟꯖꯔꯝꯕꯅꯤ꯫ ꯑꯩ ꯁꯣꯏꯗꯅ ꯂꯥꯛꯆꯒꯦ꯫ ꯏꯕꯨꯡꯉꯣ, ꯁꯦ, ꯌꯥꯝꯕꯗꯤ ꯌꯥꯝꯗꯦ, ꯃꯥꯡꯖꯧꯅꯅ ꯂꯨꯄꯥ 500 ꯁꯤꯇꯪ ꯃꯁꯤꯗ ꯄꯥꯏꯁꯤꯟꯕꯤꯌꯨꯕ꯫ ꯑꯦ, ꯈꯨꯔꯥ, ꯄꯣꯠꯇꯨ ꯐꯪꯗ꯭ꯔꯤꯉꯩꯗ ꯗꯈꯤꯅꯥ ꯂꯧꯕꯁꯨ ꯇꯧꯖꯗꯦꯀꯣ ꯑꯩꯗꯤ꯫ ꯑꯗꯨꯒ ꯗꯈꯤꯅꯥꯁꯨ ꯃꯟꯇꯤꯛꯅꯕ ꯇꯧꯖꯗꯦ꯫ ꯈꯨꯔꯥ, ꯌꯧꯕꯤꯔꯣ, ꯌꯧꯕꯤꯔꯣ꯫ ꯌꯥꯆꯪꯕꯗ ꯂꯥꯛꯄꯤꯌꯨꯀꯣ꯫ ꯑꯣꯛ ꯃꯄꯨ ꯆꯠꯈ꯭ꯔꯦ꯫ ꯑꯣꯛ ꯃꯄꯨ ꯑꯗꯨꯅ ꯆꯠꯈꯤꯕꯗꯨ ꯇꯦꯟꯗꯣꯡ ꯈꯨꯟꯒꯤ ꯍꯨꯔꯥꯟꯕ ꯑꯗꯨꯅ ꯎꯍꯧꯔꯝꯃꯤ꯫ ꯑꯣꯛ ꯃꯄꯨꯁꯤꯅ ꯍꯜꯂꯛꯂꯤꯕ ꯑꯁꯤ ꯆꯣꯏꯉꯥꯡ ꯈꯣꯏꯗ ꯆꯠꯂꯨꯕ ꯃꯥꯜꯂꯤ꯫ ꯀꯅꯥꯅ ꯇꯛꯁꯤꯜꯂꯛꯏꯅꯣ? ꯆꯣꯏꯉꯥꯡꯗꯕꯨ ꯆꯪꯂꯨꯔꯕꯗꯤ ꯁꯣꯏꯗ꯭ꯔꯦ, ꯂꯥꯏꯅ ꯐꯥꯔꯅꯤ꯫ ꯑꯣꯛꯁꯨ ꯌꯦꯟꯊꯣꯛꯈ꯭ꯔꯦ, ꯁꯦꯟ ꯊꯤꯕꯁꯨ ꯁꯨꯗ꯭ꯔꯤ꯫ ꯃꯈꯣꯏ ꯑꯇꯩ ꯑꯇꯩꯗꯤ ꯐꯩ꯫ ꯑꯩꯅ ꯅꯥꯇꯩ ꯏꯆꯥ ꯆꯥꯔꯣꯏꯗꯧꯔꯤ꯫ ꯍꯧꯖꯤꯛꯃꯛ ꯆꯠꯇꯕ ꯌꯥꯗ꯭ꯔꯦ꯫ ꯏꯃꯥꯟꯅꯕꯁꯤꯡ ꯑꯗꯨꯒ ꯀꯔꯤ ꯇꯧꯁꯤꯒꯦ ꯇꯥꯟꯅꯍꯧꯗꯕ ꯌꯥꯗ꯭ꯔꯦ꯫ ꯑꯩ ꯍꯧꯖꯤꯛꯃꯛ ꯆꯠꯇꯕ ꯌꯥꯗ꯭ꯔꯦ꯫ ꯂꯣꯏꯔꯦꯗꯅ, ꯍꯟꯗꯛꯇ ꯂꯥꯡꯒꯣꯜ ꯍꯨꯔꯥꯜꯂꯨꯕꯒꯤ ꯃꯊꯥ ꯏꯪꯕꯗ ꯉꯥꯏꯔꯤ꯫ ꯑꯩꯒꯤ ꯃꯤꯡ ꯍꯥꯏꯗꯣꯛꯇꯅꯕ ꯍꯣꯠꯅꯕꯗ ꯏꯔꯟꯁꯨ ꯐꯅ ꯌꯥꯝꯅ ꯇꯤꯡꯂꯦ꯫ ꯍꯟꯗꯛꯇꯤ ꯆꯣꯏꯉꯥꯡꯅ ꯑꯩꯕꯨ ꯉꯥꯛꯄꯤꯒꯗꯕ ꯃꯥꯟꯗꯦ꯫ ꯍꯨꯔꯥꯟꯕ ꯑꯗꯨ ꯇꯟꯆꯦꯟ ꯆꯦꯟꯗꯨꯅ ꯃꯃꯥꯟꯅꯕꯁꯤꯡ ꯑꯗꯨꯒ ꯎꯅꯔꯦ꯫ ꯋꯥꯔꯤ ꯄꯨꯝꯕ ꯁꯥꯔꯦ꯫ ꯏꯇꯥꯎ! ꯏꯇꯥꯎ! ꯍꯥꯏ, ꯀꯩꯅꯣ ꯅꯪꯅ ꯍꯣꯕꯦ ꯍꯣꯕꯦ ꯂꯥꯛꯏꯗꯨꯅ? ꯑꯩꯈꯣꯏꯅ ꯑꯣꯛ ꯍꯨꯔꯨꯕ ꯃꯄꯨꯗꯣ ꯆꯣꯏꯉꯥꯡꯈꯣꯏꯗ ꯆꯪꯈ꯭ꯔꯦ꯫ ꯆꯣꯏꯉꯥꯡꯈꯣꯏꯗ ꯆꯪꯈ꯭ꯔꯦ ꯀꯩꯗꯧꯔꯕ? ꯆꯣꯏꯉꯥꯡꯒ ꯋꯥ ꯇꯥꯟꯅꯔꯕꯗꯤ ꯑꯩꯈꯣꯏ ꯁꯣꯏꯗꯅ ꯐꯥꯔꯅꯤ꯫ ꯏꯁ, ꯑꯩ, ꯆꯣꯏꯉꯥꯡꯅ ꯀꯩ ꯈꯪꯗꯣꯏꯅꯣ? ꯃꯥꯅ ꯍꯥꯏꯔꯒ ꯍꯦꯛꯇ ꯑꯣꯏꯅꯤ ꯍꯥꯏꯕ ꯌꯥꯕ꯭ꯔꯣ? ꯃꯥꯅ ꯑꯃ ꯑꯅꯤ ꯆꯣꯏꯉꯥꯡ ꯉꯥꯡꯕꯗ ꯆꯥꯟꯅꯔꯨꯗꯨꯅ ꯆꯨꯝꯕꯁꯨ ꯑꯣꯏꯔꯝꯒꯅꯤ꯫ ꯁꯦ, ꯑꯇꯩ ꯂꯥꯏꯔꯤꯅꯦ꯫ ꯑꯣꯛꯀꯤ ꯁꯦꯜ ꯑꯗꯣ ꯍꯧꯖꯤꯛ ꯂꯧꯔꯨꯁꯤ꯫ ꯀꯔꯤꯒꯨꯝꯕ ꯑꯩꯈꯣꯏ ꯐꯥ ꯈꯣꯠꯇꯅꯒ ꯇꯧꯔꯕꯗꯤ ꯁꯦꯜ ꯃꯌꯥꯝ ꯑꯗꯨꯕꯨ ꯑꯩꯈꯣꯏ ꯁꯣꯏ ꯃꯥꯡꯊꯣꯛꯀꯅꯤ꯫ ꯑꯗꯨꯒ ꯑꯣꯛ ꯂꯩꯔꯤꯕ ꯅꯨꯄꯥꯗꯨꯁꯨ ꯁꯣꯏꯗꯅ ꯍꯧꯈ꯭ꯔꯅꯤ꯫ ꯃꯈꯣꯏ ꯄꯨꯟꯅ ꯑꯣꯛ ꯂꯧꯈꯤꯕ ꯅꯨꯄꯥ ꯑꯗꯨꯒ ꯊꯦꯡꯅꯅꯕꯒꯤꯗꯃꯛ ꯍꯣꯕꯦ ꯍꯣꯕꯦ ꯂꯥꯛꯏ꯫ ꯑꯣꯛ ꯂꯩꯕ ꯅꯨꯄꯥ ꯑꯗꯨꯁꯨ ꯄꯩꯁꯥ ꯄꯤꯕ ꯁꯨꯗ꯭ꯔꯤ ꯍꯥꯏꯗꯨꯅ ꯃꯥꯅ ꯉꯔꯥꯡ ꯌꯣꯟꯈꯤꯕ ꯃꯤ ꯑꯗꯨ ꯊꯤꯕ ꯆꯠꯈ꯭ꯔꯤ ꯍꯥꯏꯗꯨꯅ ꯂꯩꯔꯝꯗ꯭ꯔꯦ꯫ ꯃꯈꯣꯏ ꯐꯅ ꯀꯨꯏꯅ ꯉꯥꯏꯔꯝꯃꯤ꯫ ꯍꯨꯔꯥꯟ ꯄꯣꯠꯌꯣꯟꯁꯤꯗꯤ ꯃꯃꯜꯁꯨ ꯍꯣꯡꯅ ꯌꯣꯟꯕ, ꯁꯦꯟꯁꯨ ꯄꯤꯒꯟꯗꯕ꯫ ꯃꯁꯤꯗꯅꯦ ꯍꯨꯔꯥꯟꯕꯁꯤꯡꯅ ꯑꯃꯨꯛ ꯑꯃꯨꯛ ꯃꯊꯥ ꯁꯥꯟꯅꯔꯤꯁꯦ꯫ ꯉꯥꯏꯍꯥꯛ ꯉꯥꯏꯔꯒ ꯑꯣꯛ ꯂꯩꯕ ꯅꯨꯄꯥ ꯑꯗꯨ ꯍꯜꯂꯛꯂꯦ꯫ ꯑꯣ, ꯇꯥꯗꯥ, ꯑꯩꯈꯣꯏꯁꯤ ꯑꯋꯥꯠꯄ ꯁꯦꯟꯗꯨꯒꯤꯅꯤ ꯑꯩꯈꯣꯏꯅ ꯉꯥꯏꯖꯔꯤꯕꯁꯦ꯫ ꯍꯩꯃꯥ, ꯁꯦꯜꯕꯨ ꯄꯤꯔꯛꯇ꯭ꯔꯤꯅꯦ꯫ ꯍꯌꯦꯡ ꯑꯣꯏꯅꯕꯨ ꯂꯧ ꯍꯥꯏꯔꯤꯅꯦ ꯃꯣꯏꯗꯤ꯫ ꯃꯗꯨꯁꯨ ꯑꯩꯅ ꯑꯃꯨꯛ ꯆꯠꯂꯒ ꯂꯧꯔꯨꯒꯗꯧꯔꯤꯕꯅꯤ꯫ ꯑꯁ, ꯇꯥꯗꯥ, ꯌꯥꯝꯅ ꯋꯥꯅ ꯑꯍꯤꯡꯗꯨꯗ ꯍꯨꯔꯥꯟꯕꯒꯤ ꯊꯕꯛꯇꯣ ꯑꯩꯈꯣꯏ ꯇꯧꯔꯤꯕꯅꯤ꯫ ꯇꯔꯥꯏ ꯇꯔꯥꯏ ꯇꯧꯕꯗꯤ ꯅꯠꯇꯦꯀꯣ, ꯇꯥꯗꯥ꯫ ꯁꯦꯜꯗꯨ ꯀꯣꯟꯅ ꯂꯧꯁꯤꯟꯕꯤꯔꯣ꯫ ꯑꯩꯈꯣꯏꯒꯤꯗꯤ ꯁꯨꯅꯕ ꯍꯥꯟꯅ ꯄꯤꯕꯤꯔꯣ꯫ ꯉꯥꯏꯍꯥꯛ ꯂꯩꯇꯅ ꯁꯦꯜ ꯊꯧꯕꯁꯨ ꯍꯨꯔꯥꯟꯕ ꯄꯣꯠꯅꯤꯅ ꯃꯤꯅ ꯊꯦꯡꯅꯔꯛꯀꯗ꯭ꯔꯥ ꯑꯀꯤꯕ ꯐꯥꯎꯔꯤꯕꯅꯤ꯫ ꯑꯗꯨꯕꯨ ꯎꯄꯥꯏꯗꯤ ꯂꯩꯇꯦꯅꯦ꯫ ꯑꯩꯁꯨ ꯁꯦꯜ ꯊꯤꯕ ꯆꯠꯂꯨꯔꯤꯕꯅꯤ꯫ ꯍꯌꯦꯡ ꯄꯤꯒꯦꯗꯅ ꯍꯜꯂꯛꯂꯤꯕꯅꯤꯅꯦ ꯑꯩꯁꯦ꯫ ꯑꯩꯁꯨ ꯅꯈꯣꯏꯒ ꯆꯞ ꯃꯥꯟꯅꯩ꯫ ꯍꯨꯔꯥꯟꯕꯁꯤꯡ ꯑꯗꯨ ꯁꯦꯟ ꯐꯪꯗꯅ ꯍꯜꯂꯛꯂꯦ꯫ ꯂꯝꯕꯤꯗ ꯆꯠꯅ ꯆꯠꯅ ꯉꯥꯡꯅꯩ꯫ ꯑꯣꯛꯀꯤ ꯁꯦꯟ ꯊꯤꯕꯁꯨ ꯂꯣꯏꯗ꯭ꯔꯤ꯫ ꯑꯩꯈꯣꯏ ꯁꯣꯏꯗꯅ ꯐꯥꯔꯅꯤ꯫ ꯆꯣꯏꯉꯥꯡꯗ ꯍꯥꯟꯅ ꯃꯦꯜꯍꯧꯕꯗꯤ ꯐꯕꯅꯤꯀꯣ꯫ ꯑꯦ, ꯆꯣꯏꯉꯥꯡꯕꯨ ꯂꯥꯏꯔꯣ? ꯃꯉꯣꯟꯗ ꯃꯦꯟꯕꯒꯤ ꯋꯥꯗꯣ ꯄꯜꯂꯛꯀꯅꯨ꯫ ꯃꯦꯟꯕꯒꯤ ꯋꯥꯍꯩꯒ ꯍꯥꯏꯔꯒ ꯇꯣꯛꯄꯒ ꯌꯥꯔꯣꯏ꯫ ꯁꯦꯜ ꯑꯃꯨꯛ ꯄꯤꯗꯣꯏꯅꯤ꯫ ꯑꯗꯨꯗꯤ ꯑꯩꯈꯣꯏꯅ ꯍꯨꯔꯥꯜꯂꯤꯕ ꯑꯁꯤ ꯆꯣꯏꯉꯥꯡꯒꯤꯁꯨ ꯁꯔꯨꯛ ꯁꯨꯅ ꯇꯝ ꯇꯥꯔꯦ꯫ ꯑꯗꯨꯒꯤ ꯋꯥ ꯅꯠꯇꯦꯃꯤ꯫ ꯍꯧꯖꯤꯛꯇꯤ ꯄꯣꯠ ꯃꯥꯡꯕꯒ ꯁꯦꯜ ꯍꯨꯟꯕ, ꯃꯤꯡꯁꯦꯟ ꯀꯥꯡꯂꯣꯟ ꯌꯦꯡꯕ ꯂꯣꯏꯅ ꯇꯧꯅꯔꯦ꯫ ꯃꯁꯤ ꯆꯣꯏꯉꯥꯡ ꯍꯥꯏꯕ ꯅꯨꯄꯥꯁꯤꯅ ꯍꯧꯗꯣꯛꯄ ꯅꯠꯇꯦ꯫ ꯑꯗꯨꯕꯨ ꯑꯈꯪ ꯑꯍꯩ ꯂꯩꯔꯤꯕꯁꯤꯡꯗꯤ ꯆꯨꯝꯅ ꯑꯃꯠꯇꯁꯨ ꯍꯥꯏꯕ ꯉꯝꯗꯦ꯫ ꯁꯦꯟꯗ ꯃꯥꯡꯂꯒ ꯇꯣꯛꯅꯩ꯫ ꯆꯣꯏꯉꯥꯡꯁꯤꯅ ꯀꯗꯥꯏꯗꯒꯤ ꯍꯩꯔꯨꯕꯅꯣ ꯈꯪꯗꯦ꯫ ꯃꯪꯇꯥꯛꯀ ꯑꯣꯏꯕ ꯖꯥꯠꯂꯥ? ꯌꯥꯝꯅ ꯆꯨꯝꯅ ꯍꯥꯏ ꯍꯥꯏꯅꯩꯅꯦ꯫ ꯑꯗꯨꯗꯤ ꯍꯟꯗꯛꯀꯤ ꯑꯁꯤꯗ ꯌꯦꯡꯕ ꯇꯥꯔꯦꯗꯅ ꯃꯥꯒꯤ ꯃꯒꯨꯟꯁꯦ꯫ ꯇꯦꯟꯅꯣꯡ ꯈꯨꯟꯒꯤ ꯍꯨꯔꯥꯟꯕ ꯆꯣꯏꯉꯥꯡꯒꯤ ꯂꯩꯀꯥꯏꯗ ꯂꯩꯕ ꯑꯗꯨꯗꯤ ꯄꯨꯛꯅꯤꯡ ꯂꯩꯇꯥꯐꯝ ꯈꯪꯗ꯭ꯔꯦ꯫ ꯑꯇꯩ ꯍꯨꯔꯥꯟꯕꯁꯤꯡꯅ ꯌꯥꯗꯗꯨꯅ ꯃꯇꯣꯝꯇ ꯇꯨꯃꯤꯟꯅ ꯂꯩꯖꯔꯦ꯫ ꯃꯌꯨꯝ ꯃꯌꯨꯝꯗ ꯆꯠꯅꯈ꯭ꯔꯦ꯫ ꯃꯈꯣꯏꯅ ꯆꯣꯏꯉꯥꯡꯒꯤ ꯃꯒꯨꯟ ꯈꯪꯗꯕꯅꯤꯅ ꯌꯥꯝꯅ ꯊꯑꯣꯏ ꯎꯁꯤꯠꯇꯅ ꯉꯥꯡꯏ꯫ ꯇꯦꯟꯗꯣꯡ ꯈꯨꯟꯒꯤ ꯍꯨꯔꯥꯟꯕ ꯑꯗꯨꯗꯤ ꯃꯤꯍꯨꯟ ꯆꯦꯡꯒꯥ ꯆꯦꯡꯒꯨꯝꯅꯅ ꯃꯌꯨꯝꯗ ꯍꯜꯂꯛꯂꯝꯃꯤ꯫